ꯑꯐ ꯁꯥꯅꯤꯅꯦ ꯃꯤ ꯃꯃꯥꯡ꯫ ꯉꯁꯤ ꯌꯥꯝ ꯆꯥꯏꯗ꯫ ꯉꯁꯤꯒꯤ ꯂꯥꯏꯟ ꯃꯌꯥꯝꯁꯤꯗꯤ ꯌꯦꯡꯉꯨ꯫ ꯒꯦꯠ ꯕꯣꯅꯨ ꯍꯥꯏꯅꯦ꯫ ꯕꯣꯅꯤ ꯍꯥꯏꯅ ꯕꯣꯅꯨ ꯍꯥꯏꯁꯤꯜꯂꯦ꯫ ꯍꯥꯏꯔꯦꯕ, ꯅꯨꯄꯤꯒꯤ ꯁꯦꯕꯥ ꯈꯔ ꯇꯧꯕꯤꯌꯨꯅꯦ꯫ ꯅꯨꯄꯤ ꯍꯥꯏꯗꯣ ꯏꯃꯥꯅꯤ꯫ ꯃꯤꯅ ꯄꯤꯔꯤꯛ ꯄꯤꯔꯤꯛ ꯁꯧꯔꯦ꯫ ꯑꯩ ꯂꯥꯏꯒ ꯋꯥꯏꯅꯔꯨꯕꯩꯅꯦ ꯉꯁꯤ ꯉꯥꯡꯉꯤꯁꯦ꯫ ꯆꯦꯗꯣ ꯄꯤꯔꯛꯑꯣ, ꯕꯣꯔꯥ ꯌꯣꯝꯃꯨꯒꯦ꯫ ꯈꯦꯆꯤ ꯈꯔꯅ ꯁꯤꯡꯖꯨ꯫ ꯅꯪ ꯃꯨꯟꯅ ꯂꯩꯍꯧꯔꯕꯣ? ꯅꯨꯡꯊꯤꯜ ꯋꯥꯏꯔꯝꯒꯤ ꯉꯥꯏꯍꯥꯛ ꯀꯣꯏꯊꯣꯛꯎꯈꯤꯒꯦ ꯃꯌꯥꯝ꯫ ꯒꯥꯔꯤꯁꯨ ꯆꯥꯝꯍꯜꯂꯛꯑꯒꯦ, ꯑꯗꯩ ꯑꯉꯥꯡꯒꯤꯁꯨ ꯁꯪꯒꯣꯝ ꯂꯩꯇ꯭ꯔꯦ, ꯑꯗꯨꯁꯨ ꯂꯧꯕꯤꯔꯛꯑꯒꯦ ꯍꯤꯗꯥꯛꯀ꯫ ꯀꯥꯁꯤꯕꯨ ꯐꯖꯅ ꯆꯠꯊꯣꯛꯎꯈꯤꯒꯦ ꯃꯌꯥꯝ, ꯌꯦꯡꯃꯤꯟꯅꯔꯁꯦ꯫ ꯒꯥꯔꯤ ꯆꯥꯝꯍꯟꯕ ꯄꯨꯔꯛꯑꯦ꯫ ꯀꯥꯋꯥꯏꯒꯤ ꯒ꯭ꯂꯥꯁꯀ ꯄꯥꯟ ꯂꯩꯔꯝꯃꯦ꯫ ꯊꯣꯡꯒ ꯄꯥꯜꯂꯝꯃꯦ꯫ ꯆꯥꯕꯤꯁꯦ ꯊꯅꯝꯒꯦꯅ ꯅꯪꯉꯣꯟꯗ꯫ ꯑꯁ, ꯑꯩꯈꯣꯏ ꯂꯩꯁꯥꯕꯤꯁꯦ ꯌꯦꯡꯉꯨꯁꯦ꯫ ꯋꯥꯏ ꯁꯤꯠꯂꯤ ꯊꯕꯛ ꯐꯗ꯭ꯔꯣ? ꯂꯣꯠꯈꯔꯦ ꯀꯥꯏꯅ꯫ ꯁꯤꯠꯂꯤ, ꯁꯤꯠꯂꯤ, ꯇꯨ, ꯇꯨ꯫ ꯄꯤꯡꯈꯥꯎꯗ ꯂꯥꯛꯄꯅꯦ꯫ ꯉꯥꯏꯍꯥꯛ ꯀꯣꯏꯊꯣꯛꯎꯈꯤꯒꯦ꯫ ꯀꯩꯅꯣ ꯈꯣꯡꯅ ꯀꯥꯏ ꯆꯠꯇꯣꯏꯅꯣ ꯑꯃꯨꯛ? ꯃꯌꯥꯝ ꯑꯩꯒ ꯄ꯭ꯔꯤꯌꯥꯡꯀꯥ ꯍꯧꯖꯤꯛ ꯀꯣꯏꯅ ꯀꯣꯏꯅ ꯑꯔꯨꯅꯥ ꯍꯣꯏ ꯌꯨꯝ ꯌꯧꯔꯛꯑꯦ꯫ ꯆꯦ ꯑꯔꯨꯅꯥ ꯍꯣꯏ ꯌꯨꯝ꯫ ꯃꯥ ꯍꯌꯦꯡ ꯀꯩꯅꯣ ꯃꯌꯥꯝꯒꯤ ꯐꯅꯦꯛ ꯇꯥꯏꯕꯤꯔꯤ꯫ ꯍꯌꯦꯡ ꯆꯠꯇꯣꯔꯦꯅ ꯑꯗꯨꯝ ꯐꯤ ꯇꯥꯏꯕꯤꯅꯤ꯫ ꯁꯤꯕꯣꯁꯇꯥꯟ ꯆꯠꯇꯣꯔꯦ, ꯑꯃꯗꯤ ꯆꯠꯄ ꯐꯪꯉꯔꯣꯏ ꯍꯥꯏꯅ ꯅꯨꯡꯉꯥꯏꯇ꯭ꯔꯦ꯫ ꯑꯩ ꯅꯨꯡꯉꯥꯏꯇꯦꯗ, ꯀꯔꯤꯝ ꯐꯥꯎꯖꯗꯦꯗ꯫ ꯑꯐ ꯁꯥꯅꯤꯅꯦ ꯃꯤ ꯃꯃꯥꯡ꯫ ꯑꯐ ꯁꯥꯕ ꯍꯥꯏꯁꯦ ꯑꯁꯦꯡꯕꯩꯗꯤ ꯀꯩ ꯂꯥꯏꯁꯨ ꯈꯣꯏꯔꯝꯕ ꯌꯥꯔꯣꯏꯗꯕꯗ ꯀꯩ ꯀꯥꯟꯗꯕꯗ꯫ ꯌꯨꯝ ꯃꯥꯡꯉꯦ ꯆꯠꯄꯒꯤꯗꯤ ꯃꯥꯅ ꯍꯥꯟꯅꯅꯤ ꯍꯥꯏꯖꯔꯝꯃꯤꯗꯣ꯫ ꯆꯠꯁꯤ, ꯆꯠꯁꯤ ꯀꯥꯏꯅ ꯑꯩꯗꯤ, ꯀꯩꯅꯣ ꯅꯨꯃꯤꯠꯇꯣ, ꯆꯠꯈꯤꯕ ꯁꯟꯗꯦꯗꯣ ꯑꯣꯏ ꯃꯥꯜꯂꯦ꯫ ꯑꯗꯨꯒ ꯁꯤꯕꯣꯁꯇꯥꯟꯅꯤ ꯀꯥꯏꯅ꯫ ꯍꯥ? ꯑꯗꯨꯒ ꯑꯣꯏꯔꯝꯃꯗꯤ ꯃꯥꯁꯦ ꯆꯠꯄ ꯌꯥꯔꯤꯅꯦꯕ꯫ ꯑꯗꯨ ꯈꯤꯇꯪ ꯆꯣꯟꯊꯕꯗ ꯌꯨꯝ ꯃꯥꯡꯊꯣꯔꯛꯑꯦ꯫ ꯍꯧꯖꯤꯛꯇ ꯐꯣꯟ ꯇꯧꯔꯛꯑꯝꯃꯤꯗꯣ ꯀꯅꯥꯅꯣ? ꯑꯗꯨꯅ ꯃꯥꯁꯦ ꯆꯠꯄꯗꯣ ꯌꯥꯗ꯭ꯔꯦ꯫ ꯑꯩꯈꯣꯏ ꯊꯪ ꯆꯠꯂꯅꯤ꯫ ꯀꯅꯥꯅꯣ? ꯀꯅꯥ ꯐꯣꯟ ꯇꯧꯔꯛꯀꯦ ꯍꯧꯖꯤꯛꯇꯤ? ꯍꯧꯖꯤꯛ ꯆꯥ ꯂꯧꯐꯝ ꯑꯃ꯫ ꯀꯩꯅꯣ? ꯀꯩꯅꯣ? ꯇꯨꯁꯤꯁꯦ ꯌꯥꯝ ꯐꯖꯗ꯭ꯔꯥ? ꯉꯁꯤ ꯌꯥꯝ ꯆꯥꯏꯗ, ꯉꯁꯤ ꯑꯗꯨꯝ ꯅꯨꯡꯉꯥꯏꯗꯣꯏꯅꯦ꯫ ꯅꯨꯡꯊꯤꯜ ꯉꯥꯛꯇꯪ ꯀꯣꯏꯊꯣꯛꯂꯛꯄꯁꯦ ꯐꯖꯅ ꯄꯤꯖꯔꯦ ꯇꯧꯔꯤꯁꯦ꯫ ꯍꯧꯈ꯭ꯔꯦ ꯃꯥꯒꯤ꯫ ꯌꯥꯝ ꯄꯤꯖꯔꯦ꯫ ꯅꯨꯡꯁꯤꯠ ꯀꯥꯗꯅ ꯍꯌꯦꯡ ꯂꯥꯛꯑꯣ꯫ ꯀꯅꯥꯅꯣ? ꯍꯜꯂꯣ ꯃꯌꯥꯝ꯫ ꯃꯌꯥꯝ, ꯉꯁꯤꯒꯤ ꯚꯤꯗꯤꯑꯣꯁꯤꯗꯤ ꯁꯤꯕꯣꯁꯇꯥꯟ ꯆꯠꯄꯒꯤ ꯚꯤꯗꯤꯑꯣ ꯑꯣꯏꯔꯅꯤ꯫ ꯑꯗꯣ ꯑꯩꯁꯦ ꯂꯣꯏꯁꯤꯟꯅ ꯂꯣꯏꯔꯦ, ꯍꯧꯖꯤꯛ ꯊꯣꯛꯅꯕ ꯇꯧꯔꯤꯅꯤ꯫ ꯑꯗꯣ ꯑꯩꯈꯣꯏꯁꯦ ꯍꯧꯖꯤꯛ ꯀꯩꯅꯣꯅ ꯆꯠꯇꯣꯏꯅꯦꯕ, ꯀꯩ ꯍꯥꯏꯒꯦ, ꯒꯥꯔꯤ ꯃꯆꯥꯅ ꯆꯠꯇꯣꯏꯅꯦ꯫ ꯑꯗꯨꯅ ꯑꯩꯁꯦ ꯒꯥꯔꯤꯁꯦ ꯊꯧꯗꯣꯏꯃꯤꯅ ꯑꯩ ꯐꯤꯁꯦ ꯏꯜꯂꯔꯣꯏ, ꯔꯥꯡꯗ ꯍꯥꯞꯆꯤꯜꯂ ꯄꯨꯈ꯭ꯔꯒꯦ꯫ ꯑꯗꯨꯒ ꯖꯦꯀꯦꯠ ꯂꯤꯠꯁꯜꯂꯅꯤ, ꯃꯥꯛꯁ ꯎꯞꯁꯜꯂꯅꯤ, ꯍꯦꯜꯃꯦꯠ ꯎꯞꯁꯜꯂꯅꯤ꯫ ꯑꯗꯨꯒ ꯈꯥꯂꯤ ꯐꯅꯦꯛꯇꯅꯦꯕ ꯁꯦꯠꯇꯣꯏꯁꯦꯀꯣ, ꯐꯅꯦꯛ ꯑꯁꯤ ꯃꯊꯛꯇ꯫ ꯑꯗꯣ ꯍꯥꯏꯗꯤ ꯃꯁꯝ ꯐꯥꯗꯅꯕ, ꯏꯐꯨꯟ ꯆꯥꯗꯅꯕꯒꯤ꯫ ꯑꯗꯨꯒ ꯑꯩꯈꯣꯏꯅ ꯍꯧꯖꯤꯛ ꯁꯤꯕꯣꯁꯇꯥꯟ ꯆꯠꯇꯣꯏꯁꯤꯅ ꯖꯣꯏꯄꯨꯔ ꯍꯥꯏꯕ ꯈꯨꯟꯗꯣ, ꯑꯗꯨꯒ ꯆꯠꯇꯣꯏꯅꯦꯕꯀꯣ꯫ ꯑꯩ ꯑꯁꯤꯒ ꯊꯥꯔꯒ ꯑꯅꯤꯔꯛ ꯁꯨꯔꯦ ꯃꯌꯥꯝ ꯆꯠꯇꯣꯏ, ꯑꯅꯤꯔꯛ ꯁꯨꯗꯣꯏꯅꯦ꯫ ꯃꯃꯥꯡꯗ ꯑꯃꯨꯛꯀ ꯆꯠꯂꯨꯔꯦ, ꯀꯨꯏꯔꯦꯗ ꯑꯗꯨꯗꯤ ꯆꯍꯤ 5ꯃꯨꯛꯀꯤ, 4-5 ꯑꯗꯨꯃꯥꯏꯅ ꯁꯨꯔꯝꯃꯗ꯭ꯔꯥ ꯈꯪꯗꯦ꯫ ꯑꯗꯨꯒ ꯊꯣꯛꯅꯕ ꯇꯧꯔꯒꯦ ꯃꯌꯥꯝ, ꯌꯦꯡꯃꯤꯟꯅꯔꯁꯤ꯫ ꯑꯩꯒꯤ ꯈꯣꯟꯁꯦ ꯍꯧꯖꯤꯛꯐꯥꯎ ꯐꯠꯇ꯭ꯔꯤꯀꯣ, ꯂꯣꯛ ꯊꯨꯡꯕꯒꯤ꯫ ꯌꯦꯡꯉꯁꯤ ꯃꯌꯥꯝ, ꯆꯠꯃꯤꯟꯅꯔꯁꯤ꯫ ꯑꯗꯨꯗꯤ ꯀꯃꯥꯏ ꯀꯃꯥꯏ ꯇꯧꯕ ꯍꯥꯏꯗꯣ ꯑꯩꯁꯦ ꯍꯩꯔꯨ ꯀꯔꯤ ꯀꯔꯤ ꯄꯨꯖꯟꯗꯣꯏꯅꯦ, ꯌꯦꯡꯉꯁꯤ꯫ ꯃꯌꯥꯝ, ꯑꯩ ꯂꯥꯛꯄꯒꯤ ꯐꯤꯕꯝꯁꯦ ꯌꯦꯡꯉꯣ꯫ ꯄꯦꯇ꯭ꯔꯣꯜ ꯄꯝꯒꯤꯗꯣ ꯑꯩ ꯄꯨꯟ ꯆꯠꯁꯤ ꯍꯥꯏꯅ꯫ ꯈꯔ ꯂꯦꯞꯄꯒ ꯂꯩꯔꯝꯃꯣ, ꯄ꯭ꯔꯤꯌꯥꯡꯀꯥ ꯈꯣꯏ꯫ ꯕꯦꯟꯗ, ꯀꯩꯗꯧꯔꯒꯦ? ꯈꯔ ꯊꯣꯛ ꯂꯩꯔꯝꯃꯣ꯫ ꯑꯩꯈꯣꯏꯗ ꯃꯣꯏ ꯉꯥꯏꯔ ꯃꯣꯏ ꯆꯠꯈ꯭ꯔꯕꯣ? ꯃꯌꯥꯝ ꯌꯧꯔꯦ꯫ ꯑꯗꯣ ꯑꯩꯈꯣꯏꯁꯦ ꯒꯥꯔꯤ ꯊꯝꯕꯒꯤ ꯃꯊꯛꯇꯒꯤ ꯑꯗꯨꯝ ꯇꯧꯔ ꯃꯈꯥꯗ ꯑꯗꯨꯝ ꯂꯥꯛꯑꯦꯕ꯫ ꯃꯈꯥꯗ ꯄꯨꯊꯣꯔꯛꯑꯣ, ꯄꯨꯊꯣꯔꯛꯑꯣ ꯍꯥꯏꯕꯗ꯫ ꯏꯐꯨꯟ ꯈꯨꯀꯥꯁꯤꯗꯤ, ꯏꯐꯨꯟ꯫ ꯀꯩꯅꯣ ꯍꯥꯏꯔꯛꯎꯅꯦ, ꯑꯩ ꯌꯨꯝꯗ ꯅꯠꯇꯦꯅꯦ꯫ ꯄꯨꯔꯥ ꯏꯐꯨꯟꯅ ꯈꯥꯏꯕꯣꯛ ꯑꯃ ꯐꯥꯎꯟꯗꯦꯁꯟ ꯊꯥꯔꯦ꯫ ꯍꯜꯂꯣ꯫ ꯃꯤꯗꯤ ꯑꯗꯨꯝ ꯍꯥꯏꯐꯦꯠꯇꯤ ꯂꯧꯏ꯫ ꯂꯥꯛꯑꯣ ꯆꯠꯁꯤ, ꯑꯩꯈꯣꯏ ꯂꯥꯏ ꯈꯨꯔꯨꯝꯗ꯭ꯔꯤ꯫ ꯑꯅꯧꯕ ꯂꯥꯏꯁꯪ ꯁꯥꯕꯗꯒꯤ ꯌꯦꯡꯍꯜꯂꯛꯀꯦ ꯃꯌꯥꯝ꯫ ꯁꯤꯗꯁꯨ ꯗꯨꯀꯥꯟ ꯃꯌꯥꯝ ꯑꯃ ꯐꯝꯃꯤ꯫ ꯁꯤꯗ ꯑꯩꯈꯣꯏꯒꯤ ꯄꯥꯔꯇꯤ ꯈꯔꯁꯨ ꯂꯥꯛꯑꯝꯃꯦ꯫ ꯑꯗꯣ ꯃꯌꯥꯝ, ꯑꯩꯈꯣꯏ ꯍꯧꯖꯤꯛ ꯃꯈꯥꯗ ꯀꯨꯝꯊꯔꯃꯤꯅ ꯑꯃꯨꯛ ꯃꯊꯛꯇ ꯂꯥꯏ ꯈꯨꯔꯨꯝꯕꯒꯤ ꯀꯥꯈꯠꯂꯤꯅꯤ꯫ ꯑꯗꯣ ꯃꯤꯁꯦ ꯊꯦꯡꯉ ꯊꯦꯡꯉꯒ ꯂꯥꯛꯄ ꯍꯦꯜꯂꯦ꯫ ꯑꯩꯈꯣꯏꯅ ꯑꯃꯨꯛ ꯊꯦꯡꯕ꯭ꯔꯥ ꯍꯥꯏꯕ, ꯃꯤꯁꯦ ꯂꯥꯛꯄ ꯂꯦꯞꯇꯦꯕꯀꯣ ꯃꯌꯥꯝ꯫ ꯂꯥꯏꯟ ꯈꯨꯁꯥꯡꯁꯤꯗꯤ꯫ ꯂꯥꯏꯟ ꯈꯨꯁꯥꯡꯁꯤꯗꯤ꯫ ꯕꯝ ꯕꯝ ꯃꯣꯠꯂꯦ꯫ ꯌꯥꯏ꯫ ꯑꯃꯨꯛ ꯈꯨꯔꯨꯝꯗ꯭ꯔꯤꯕꯅꯦ ꯑꯩꯗꯤ, ꯑꯍꯥꯟꯕ ꯂꯥꯛꯄꯅꯦ ꯑꯩꯗꯤ ꯅꯠꯇꯦ꯫ ꯆꯨꯝꯕ꯭ꯔꯥ? ꯅꯨꯄꯥꯅ ꯍꯥꯏꯌꯦ, ꯆꯨꯝꯃꯦ꯫ ꯁꯤ ꯂꯧꯍꯜꯂꯣ ꯍꯥꯏ꯫ ꯑꯩꯈꯣꯏ ꯂꯥꯏ ꯈꯨꯔꯨꯝꯗꯣꯔꯦ꯫ ꯂꯥꯏꯟ ꯂꯦꯡꯗꯕꯤ꯫ ꯂꯥꯏ ꯃꯌꯥꯝꯁꯦ ꯌꯦꯡꯉꯣ ꯃꯌꯥꯝ꯫ ꯑꯗꯨꯒ ꯄꯩꯁꯥ ꯄꯤꯁꯜꯂꯝꯃꯅꯤ, ꯄꯤꯁꯜꯂꯣ꯫ ꯉꯝꯃꯣꯏꯗꯤ꯫ ꯍꯥꯏꯔꯣ꯫ ꯁꯤꯅꯅꯦ ꯑꯩꯅ ꯐꯨꯔꯤꯠ ꯈꯨꯗꯥꯡ ꯆꯤꯡꯕ, ꯈꯨꯗꯥꯡ ꯆꯤꯡꯕ ꯂꯤꯠꯄ ꯍꯥꯏꯕ꯫ ꯒ꯭ꯔꯨꯞ, ꯑꯩꯈꯣꯏ ꯃꯥꯁꯄꯔꯥꯒꯤ ꯂꯩꯁꯥꯕꯤ ꯃꯌꯥꯝꯁꯦ ꯌꯦꯡꯉꯣ꯫ ꯃꯥꯁꯄꯔꯥꯒꯤ꯫ ꯂꯥꯏ ꯃꯌꯥꯝꯁꯦ ꯂꯣꯏꯔꯦ꯫ ꯃꯤ ꯃꯌꯥꯝꯁꯦ ꯌꯦꯡꯉꯣ ꯃꯌꯥꯝ꯫ ꯑꯩꯈꯣꯏ ꯑꯇꯣꯞꯄ ꯃꯟꯗꯤꯔꯗ ꯑꯃꯨꯛ ꯂꯥꯛꯑꯦ꯫ ꯊꯪꯅꯕ ꯃꯟꯗꯤꯔꯗ ꯈꯨꯔꯨꯝꯒꯦ ꯇꯧꯔꯤ꯫ ꯉꯁꯤꯒꯤ ꯌꯦꯡꯉꯒꯦ꯫ ꯁꯤꯒꯤ ꯂꯥꯏ ꯑꯣꯏꯅ ꯈꯨꯔꯝꯃꯦ꯫ ꯑꯗꯣ ꯁꯤꯁꯦ ꯍꯣꯔꯦꯟ ꯆꯠꯂꯝꯗꯥꯏꯗ ꯑꯣꯏꯅ ꯈꯨꯔꯝꯃꯒꯦ꯫ ꯍꯩꯔꯨꯛꯇꯤ ꯀꯠꯈ꯭ꯔꯦꯕꯀꯣ꯫ ꯑꯗꯩ ꯃꯤ ꯈꯨꯆꯤꯟꯁꯦ ꯌꯦꯡꯉꯣ ꯃꯌꯥꯝ꯫ ꯂꯥꯏ ꯃꯌꯥꯝꯁꯤꯗꯤ ꯌꯦꯡꯉꯨ꯫ ꯒꯦꯠ ꯇꯣꯡꯉꯦ ꯂꯥꯏ ꯌꯦꯡꯉꯤ꯫ ꯌꯥꯝ ꯁꯥꯏ꯫ But ꯃꯐꯝꯁꯦ ꯌꯥꯝ ꯐꯖꯔꯤ꯫ ꯑꯅꯧꯕ ꯁꯥꯕꯁꯦ ꯐꯖꯕꯅ ꯂꯣꯏꯔꯦ꯫ ꯑꯔꯨꯅꯥ ꯀꯗꯥꯏꯅꯣ ꯑꯔꯨꯅꯥ? ꯑꯩꯈꯣꯏ ꯕꯣꯅꯨꯁꯦ ꯕꯣꯅꯨ ꯍꯥꯏꯅꯦ꯫ ꯕꯣꯅꯤ ꯍꯥꯏꯅ ꯕꯣꯅꯨ ꯍꯥꯏꯖꯤꯜꯂꯨꯔꯦ꯫ ꯑꯩꯈꯣꯏ ꯕꯣꯅꯤꯁꯦ ꯐꯖꯗ꯭ꯔꯦ ꯌꯦꯡꯉꯣ꯫ ꯉꯁꯤꯗꯤ ꯃꯥꯁꯄꯔꯥꯒꯤ ꯂꯩꯁꯥꯕꯤ ꯉꯥꯛꯇꯅꯦ ꯂꯩ ꯑꯗꯨꯝ꯫ ꯐꯔꯦ꯫ ꯂꯥꯏ ꯈꯨꯔꯨꯝ ꯂꯣꯏ ꯊꯣꯛꯂꯛꯑꯦ, ꯍꯜꯂꯒꯦ ꯇꯧꯔꯦ ꯃꯈꯥꯗ꯫ ꯑꯗꯣ ꯁꯤꯗꯩꯁꯤꯗ ꯕꯣꯟꯗꯨ ꯈꯔ ꯊꯦꯡꯅꯕꯒꯤ ꯐꯣꯇꯣ ꯉꯥꯏꯍꯥꯛ ꯅꯞꯁꯜꯂꯦ꯫ ꯆꯠꯂꯁꯤ꯫ ꯀꯩꯅꯣ, ꯋꯥꯔꯦꯕ, ꯅꯨꯄꯤꯒꯤ ꯁꯦꯕꯥ ꯈꯔ ꯇꯧꯕꯤꯌꯨꯅꯦ꯫ ꯅꯨꯄꯤ ꯍꯥꯏꯗꯣ ꯏꯃꯥꯅꯤ꯫ ꯏꯃꯥ, ꯏꯆꯟꯅꯤ꯫ ꯂꯥꯏ ꯌꯦꯡꯉꯨꯅꯦ꯫ ꯎꯏꯃꯥ, ꯎꯏꯃꯥ꯫ ꯌꯣꯜꯂꯝꯗꯥꯏꯕꯨ ꯁꯤꯕ ꯇꯥꯔꯦ꯫ ꯃꯌꯥꯝ ꯅꯨꯡꯁꯤꯗꯅꯦ ꯍꯤꯜ ꯇꯣꯡꯁꯤꯜꯂꯒ ꯈꯦꯈꯥ ꯈꯦꯈꯥ꯫ ꯁꯤ ꯕꯁ ꯁ꯭ꯇꯦꯟꯒꯤ ꯃꯈꯥꯒꯤ ꯚ꯭ꯌꯨꯅꯤ꯫ ꯃꯈꯥꯗꯁꯨ ꯃꯤꯅ ꯄꯤꯔꯤꯛ ꯄꯤꯔꯤꯛ ꯁꯧꯔꯦ꯫ ꯃꯈꯥ ꯂꯥꯛꯑꯣꯍꯦ꯫ ꯑꯩꯈꯣꯏꯒꯤ ꯄꯥꯔꯇꯤ ꯈꯔ ꯃꯣꯏ ꯃꯉꯥꯏ ꯀꯌꯥꯗ ꯅꯨꯡꯉꯥꯏ ꯐꯛꯅꯒ ꯈꯟꯗꯅ꯫ ꯑꯣ, ꯃꯨꯃꯨ꯫ ꯑꯣ, ꯃꯨꯃꯨ꯫ ꯎꯏ, ꯎꯏ꯫ ꯃꯆꯥ ꯇꯣꯝꯕꯤ꯫ ꯃꯆꯥ ꯇꯣꯝꯕꯤ꯫ ꯃꯆꯥ ꯇꯣꯝꯕꯤꯗꯤ ꯌꯥꯗꯕꯅꯤ꯫ ꯍꯥꯎꯅꯤ꯫ ꯀꯔꯣ ꯊꯣꯔꯥ꯫ ꯀꯩꯅꯣ? ꯌꯥꯗ꯭ꯔꯦ꯫ ꯉꯥꯏꯈꯣ, ꯉꯥꯏꯈꯣ꯫ ꯍꯥꯏ꯫ ꯃꯤ ꯗꯤꯄ꯭ꯔꯦꯁꯟ ꯆꯠꯂꯤ ꯃꯤꯅ ꯄꯨꯔꯥ ꯀꯩꯗꯧꯔꯦ? ꯍꯥꯏ, ꯑꯩꯈꯣꯏ ꯂꯥꯏꯖ ꯌꯦꯡꯉꯨꯗꯣ꯫ ꯉꯁꯤꯗꯤ 11ꯅꯤꯀꯣ꯫ ꯑꯩ ꯂꯥꯏꯒ ꯋꯥꯏꯅꯔꯨꯕꯩꯅꯦ ꯉꯁꯤ ꯉꯥꯡꯉꯤꯁꯦ꯫ ꯂꯥꯏꯒ ꯋꯥꯏꯅꯔꯨꯕꯩ꯫ ꯑꯩ ꯌꯨꯅꯤꯛ ꯄꯥꯝꯖꯕ ꯑꯩꯅ꯫ ꯂꯩ, ꯆꯦ ꯄꯨꯅꯤ꯫ ꯐꯖꯕꯤ꯫ ꯅꯠꯇ꯭ꯔꯥ? ꯃꯤ ꯂꯣꯏꯅ ꯑꯆꯝꯕ ꯁꯤꯜꯂꯦ, ꯑꯩꯅ ꯑꯆꯥꯄꯣꯠ ꯀꯦꯕ ꯇꯧꯏ꯫ ꯅꯪꯗꯤ ꯀꯩꯅꯣꯅꯦ? ꯑꯣꯏꯔꯝꯃꯦꯅꯦ꯫ ꯃꯥꯅꯦ꯫ ꯆꯠꯂꯁꯤ ꯂꯥꯛꯑꯣ꯫ ꯄꯨꯔꯥ ꯑꯉꯥꯡꯕꯤꯅꯤ ꯇꯧꯔꯤꯁꯤꯗꯤ, ꯄꯨꯔꯥ ꯑꯉꯥꯡꯕꯤ ꯁꯨꯠꯇꯅꯦꯕ꯫ ꯑꯩ ꯋꯥꯔꯦꯕ ꯌꯥꯝꯅ꯫ ꯃꯅꯨꯡꯗ ꯃꯌꯥꯝ ꯁꯨꯝ ꯂꯥꯛꯄꯁꯤꯗ ꯑꯩꯈꯣꯏ ꯏꯆꯦ ꯑꯃ ꯌꯥꯝꯅ ꯅꯨꯡꯁꯤꯕꯀꯣ, ꯑꯗꯣ ꯃꯥꯁꯦ ꯍꯥꯏꯗꯤ ꯂꯥꯏ ꯈꯨꯔꯨꯝꯕ ꯂꯣꯏꯔ ꯂꯥꯛꯑꯒ ꯃꯥꯁꯦ ꯌꯥꯎꯕꯤꯕꯅꯦꯕ, ꯍꯧꯕꯤꯔꯤꯅꯦꯕꯀꯣ꯫ ꯑꯗꯣ ꯃꯥꯒꯤ ꯍꯥꯏꯗꯤ ꯆꯝꯖꯕ ꯃꯇꯧꯁꯤꯒꯅꯦ ꯌꯥꯝ ꯅꯨꯡꯁꯤꯈꯔꯦ꯫ ꯀꯩꯅꯣ ꯍꯥꯏꯗ ꯃꯉꯣꯟꯗ ꯑꯋꯥꯠꯄ ꯀꯔꯤꯝ ꯑꯃ ꯂꯩꯕ ꯅꯠꯇꯦ꯫ ꯑꯗꯣ ꯃꯥꯅ ꯍꯥꯏꯗꯤ ꯍꯧꯖꯤꯛꯀꯥꯟꯗꯗꯤ ꯌꯦꯡꯉꯣ, ꯑꯩꯒꯤ ꯏꯄꯨꯔꯣꯏꯕ ꯊꯕꯛ ꯇꯧꯔꯦ ꯈꯣꯠꯂꯦ ꯍꯥꯏꯗꯅ ꯅꯥꯟꯅ ꯐꯤ ꯁꯦꯠꯆꯜꯂꯒ ꯍꯥꯏꯒꯠ ꯍꯥꯏꯒꯠꯇꯅ ꯑꯩ ꯀꯩꯗꯧꯔꯨꯅꯨ ꯇꯧꯖꯔꯨꯅꯨ ꯍꯥꯏꯒꯦ ꯍꯥꯏꯅ ꯁ꯭ꯇꯦꯟꯗꯔꯠ ꯉꯥꯛꯇꯅꯦꯕ ꯂꯩꯅꯔꯤꯁꯦ꯫ ꯑꯗꯣ ꯃꯥꯅ ꯏꯆꯝ ꯆꯝꯉꯒꯤ ꯃꯥꯅ ꯁꯤꯗ ꯇꯧꯔꯤꯁꯦ ꯅꯨꯡꯁꯤꯗ꯭ꯔꯥ ꯃꯌꯥꯝ? ꯑꯗꯣ ꯌꯥꯝꯅ ꯅꯨꯡꯁꯤꯈꯔꯦ꯫ ꯏꯆꯦꯅ ꯕꯣꯔꯥ ꯍꯧꯕꯁꯦ ꯍꯥꯎꯁꯨ ꯍꯥꯎꯋꯦ, ꯑꯩꯁꯨ ꯆꯥꯔꯛꯑꯦꯕꯀꯣ꯫ ꯌꯥꯝ ꯁꯥꯊꯤꯅ ꯍꯥꯎꯋꯦ꯫ ꯑꯩꯈꯣꯏ ꯆꯦꯅ ꯍꯧꯕꯅꯤꯅ ꯕꯣꯔꯥ ꯍꯥꯎꯔꯝꯗꯣꯏꯅꯤ꯫ ꯆꯥꯗ꯭ꯔꯤ꯫ ꯅꯣꯏ ꯑꯣꯏꯗ꯫ ꯅꯪ ꯌꯥꯎꯕꯤꯌꯨ ꯌꯥꯗ꯭ꯔꯣ? ꯌꯥꯎꯕꯤꯌꯨ ꯌꯥꯗ꯭ꯔꯥ ꯍꯥꯏꯕ? ꯑꯩꯈꯣꯏ ꯄꯥꯔꯇꯤ ꯁꯣꯝꯗ ꯂꯩꯔꯤ ꯀꯩꯅꯣ꯫ ꯈꯨꯇꯤꯟꯁꯤꯗꯤ ꯂꯣꯏꯔꯦꯍꯦ꯫ ꯑꯩꯈꯣꯏ ꯁꯤꯗꯒꯤ ꯈꯦꯆꯤ ꯂꯧꯒꯦ ꯇꯧꯔꯤ, ꯆꯥꯅꯕꯒꯤ꯫ ꯆꯥꯕꯗꯤ ꯌꯥꯏꯅ? ꯌꯥꯗꯦ? ꯑꯃꯅ ꯌꯥꯏ, ꯑꯃꯅ ꯌꯥꯗꯦ꯫ ꯑꯗꯨꯗꯤ ꯀꯃꯥꯏꯅ ꯇꯧꯅꯤ? ꯍꯩ, ꯄꯤ ꯃꯊꯨꯟ ꯇꯥꯟꯅꯕꯗ ꯁꯤꯗꯣꯔꯦꯅꯦ꯫ ꯍꯧꯖꯤꯛ ꯑꯩꯉꯣꯟꯗ ꯂꯣꯏ ꯅꯨꯡꯁꯤꯔꯛꯇ꯭ꯔꯣꯕꯅꯤ ꯍꯧꯖꯤꯛ꯫ ꯅꯨꯡꯁꯤꯗꯕ ꯃꯤꯁꯨ ꯂꯣꯏ ꯅꯨꯡꯁꯤꯔꯛꯇ꯭ꯔꯣꯕꯅꯤ꯫ ꯅꯨꯡꯁꯤꯌꯦ꯫ ꯀꯃꯥꯏ ꯍꯥꯏꯅꯣ? ꯁꯤ ꯀꯌꯥꯒꯤꯅꯣ? ꯂꯨꯄꯥ ꯀꯌꯥꯒꯤꯅꯣ? ꯍꯥ? ꯑꯩꯈꯣꯏ ꯒꯥꯔꯤꯗ ꯑꯗꯨ ꯑꯩꯒꯤꯅꯤ, ꯑꯗꯨ ꯑꯩꯒꯤꯅꯤ꯫ ꯈꯨꯠꯇꯨꯗꯤ ꯊꯥꯗꯣꯛꯎꯗꯅ꯫ ꯃꯥꯃꯣ! ꯅꯨꯡꯉꯥꯏꯕ꯭ꯔꯣ? ꯌꯥꯝ ꯅꯨꯡꯉꯥꯏ꯫ ꯃꯤ ꯌꯥꯝ ꯇꯤꯜꯂꯤ꯫ ꯍꯥ? ꯃꯤ ꯇꯤꯜꯂꯦꯕ꯫ ꯃꯤ ꯇꯤꯜꯂꯦ ꯍꯥꯏꯔꯣ? ꯀꯣꯏꯔꯨꯆꯣ, ꯁꯨꯃꯥꯏꯅ ꯀꯣꯏꯔꯣ꯫ ꯀꯩꯅꯣ, ꯂꯝꯕꯤ ꯋꯥ ꯂꯩꯍꯧꯕꯅꯦ꯫ ꯃꯤ ꯈꯨꯇꯤꯟ ꯑꯃꯅꯦ, ꯃꯤ ꯈꯨꯇꯤꯟ ꯑꯃ꯫ ꯑꯩꯒꯤ ꯄꯔꯁꯇꯣ ꯀꯥꯏ ꯆꯠꯈ꯭ꯔꯒꯦ? ꯆꯦ ꯀꯥꯟꯆꯟ ꯆꯠꯈ꯭ꯔꯕꯣ? ꯎꯇꯤꯒ ꯆꯥꯖꯅꯤꯡꯗꯦ꯫ ꯆꯦꯗꯣ ꯄꯤꯔꯛꯑꯣ, ꯕꯣꯔꯥ ꯌꯣꯝꯃꯨꯒꯦ꯫ ꯅꯣꯏꯒꯤ ꯀꯌꯥ ꯁꯨꯔꯦ? ꯄ꯭ꯂꯦꯠꯀ ꯆꯥꯃꯁ ꯋꯥꯠꯂꯤ꯫ ꯑꯗꯨꯅꯦ꯫ ꯑꯩꯈꯣꯏ ꯀꯦꯖꯤ ꯄꯤꯔꯛꯑꯣ꯫ ꯈꯨꯇꯤꯟ ꯑꯃꯅꯦ꯫ ꯆꯠꯁꯤꯔꯣ? ꯑꯁꯤꯅ ꯑꯩꯈꯣꯏ ꯏꯃꯥꯟꯅꯕꯤ ꯖꯥꯔꯤꯕꯣꯟꯗꯒꯤ ꯂꯥꯛꯄꯗꯣ ꯑꯩꯒꯤ ꯈꯦꯆꯤ ꯄ꯭ꯂꯦꯠ ꯑꯅꯤ ꯊꯥꯡ ꯑꯃ ꯄꯨꯂꯛꯑꯦ꯫ ꯑꯗꯩ ꯈꯦꯆꯤ ꯈꯔꯅ ꯁꯤꯡꯖꯨ꯫ ꯅꯥꯃꯨꯅꯥ ꯂꯩꯍꯧꯔꯕꯣ? ꯀꯩꯗꯧꯔꯦ ꯃꯥ ꯂꯥꯛꯀꯅꯤ? ꯂꯥꯛꯀꯅꯤ꯫ ꯆꯥꯕ ꯊꯣꯛꯄ ꯂꯣꯏꯔꯒ ꯃꯈꯥꯗ ꯀꯨꯝꯊꯔꯒꯦ꯫ ꯌꯦꯡꯉꯨ꯫ ꯌꯥꯝ ꯁꯥꯏ ꯃꯌꯥꯝ꯫ ꯂꯥꯏꯖ ꯏꯁꯩ ꯁꯛꯏ ꯃꯌꯥꯝ꯫ ꯁꯤ ꯄꯥꯏꯁꯦ꯫ ꯑꯗꯣ ꯃꯌꯥꯝ ꯅꯨꯡꯁꯥꯁꯨ ꯌꯥꯝꯅ ꯁꯥꯏ꯫ ꯑꯗꯣ ꯐꯣꯇꯣ ꯅꯨꯡꯗꯣ ꯉꯁꯥꯏ ꯉꯥꯏꯍꯥꯛ ꯀꯥꯞꯄꯦ, ꯑꯗꯨꯒ ꯃꯟꯗꯤꯔꯗ ꯑꯃꯨꯛ ꯂꯥꯛꯑꯦ, ꯑꯗꯨꯒ ꯑꯩꯈꯣꯏ ꯑꯗꯨꯝ ꯍꯜꯂꯛꯑꯦꯕ꯫ ꯑꯗꯨꯒꯒꯤꯗꯤ ꯇꯞꯅ ꯂꯥꯛꯑꯦꯅ ꯇꯧꯔꯤꯁꯦ ꯀꯃꯥꯏꯅ ꯇꯧꯗꯣꯏꯅꯣ? ꯑꯩꯈꯣꯏ ꯄꯥꯔꯇꯤꯁꯨ ꯆꯥꯡꯊꯣꯛꯈ꯭ꯔꯦ꯫ ꯆꯠꯂꯒꯦ꯫ ꯌꯧꯗꯤ ꯌꯧꯔꯕꯅꯦꯕ꯫ ꯑꯗꯣ ꯑꯁꯤ ꯅꯨꯄꯤꯁꯦ ꯆꯠꯃꯤꯟꯅꯕ ꯌꯥꯕ ꯃꯤ ꯅꯨꯄꯤ ꯅꯠꯇꯦ꯫ ꯃꯀꯣꯛ ꯉꯥꯎꯔꯦ, ꯃꯀꯣꯛ ꯉꯥꯎꯔꯦꯅ꯫ ꯑꯗꯣ ꯅꯨꯃꯤꯠꯁꯦ ꯇꯥꯗ꯭ꯔꯤ, ꯑꯗꯨꯝ ꯁꯟꯁꯦꯠ ꯑꯣꯏꯗꯣꯔꯦ꯫ ꯑꯗꯨꯒꯤ ꯃꯊꯪ ꯑꯗꯨꯝ ꯐꯣꯇꯣ ꯔꯤꯜꯁ ꯈꯔ ꯅꯝꯒꯦ꯫ ꯃꯌꯥꯝ ꯂꯥꯛꯄ ꯏꯐꯨꯟ ꯃꯌꯥꯝꯁꯤꯡꯗꯣ ꯃꯥꯏ ꯇꯥꯊꯣꯛꯑꯦ꯫ ꯃꯥꯏ ꯇꯥꯊꯣꯛꯑꯒ ꯈꯔ ꯏꯁꯥꯁꯦ ꯈꯔ ꯐ꯭ꯔꯦꯁ ꯑꯣꯏꯕ꯭ꯔꯥ ꯈꯜꯂꯤ꯫ ꯏꯁ, ꯂꯣꯏꯕꯖꯥꯠꯅꯤꯅꯦ꯫ ꯏꯐꯨꯟ ꯃꯌꯥꯝ ꯂꯥꯛꯄ ꯏꯐꯨꯟ ꯃꯌꯥꯝꯗꯨꯅ ꯑꯩꯁꯦ ꯄꯨꯔꯥ ꯍꯩꯅꯗꯕꯤꯗꯨꯅꯦꯕ꯫ ꯐꯤꯒ ꯑꯦꯛꯗꯝ ꯍꯣꯡꯗꯕꯤꯗ ꯃꯃꯥꯏ ꯏꯁꯤꯡ ꯍꯥꯟꯅ ꯐꯪꯉꯗꯤ ꯅꯨꯡꯉꯥꯏꯒꯗ꯭ꯔꯥ ꯍꯥꯏꯅ꯫ ꯑꯗꯨꯅ ꯏꯁꯤꯡꯅ ꯇꯧꯔꯒ ꯃꯃꯥꯏ ꯈꯔ ꯇꯥꯊꯣꯛꯑꯦꯕꯀꯣ꯫ ꯍꯧꯖꯤꯛꯇ ꯈꯤꯇꯪ ꯁꯥꯟꯇꯤ ꯑꯣꯏ ꯏꯁꯥꯁꯦ꯫ ꯉꯁꯥꯏꯗꯤ ꯄꯨꯔꯥ ꯏꯐꯨꯟꯅ ꯆꯥꯔꯒ ꯂꯝꯕꯤꯗ ꯂꯥꯛꯄꯅꯤꯅ꯫ ꯃꯐꯝꯗꯨꯁꯨ ꯌꯥꯝꯅ, ꯍꯥꯏꯗꯤ ꯏꯐꯨꯟ ꯌꯥꯝꯅ ꯀꯥꯏꯌꯦ꯫ ꯑꯗꯨꯗꯩꯗꯤ ꯁꯥꯅꯒ ꯁꯥꯔꯦ, ꯈꯪꯗꯦꯗ꯫ ꯑꯗꯣ ꯃꯌꯥꯝ, ꯉꯁꯤꯒꯤ ꯁꯤꯕꯣꯁꯊꯥꯟꯁꯦ ꯁꯨꯃꯥꯏꯅ ꯑꯗꯨꯝ ꯂꯣꯏꯁꯤꯟꯈ꯭ꯔꯦ꯫ ꯑꯗꯨꯒ ꯅꯣꯡꯃ ꯐꯖꯅ ꯁꯤꯒꯨꯝꯕꯅ ꯁꯤꯕꯣꯁꯊꯥꯟ ꯅꯠꯇꯕꯗꯀꯣ, ꯅꯣꯡꯃ ꯐꯖꯅ ꯆꯠꯂꯒ, ꯐꯖꯅ ꯍꯩꯔꯨꯛ ꯄꯨꯔꯒ ꯆꯠꯂꯒ ꯈꯨꯔꯨꯝꯒꯦ ꯍꯥꯏꯅꯗꯤ ꯏꯃꯣꯟꯗ ꯅꯤꯡꯖꯔꯤ꯫ ꯑꯗꯣ ꯉꯝꯃꯒꯗꯤ ꯅꯣꯡꯃ ꯁꯣꯏꯗꯅ ꯆꯠꯀꯅꯤ꯫ ꯑꯗꯨꯒꯁꯨ ꯑꯩ ꯃꯌꯥꯝ ꯚꯤꯗꯤꯑꯣ ꯁꯦꯝꯖꯔꯛꯀꯦ꯫ ꯑꯗꯨꯅ ꯇꯣꯉꯥꯟꯕ ꯅꯨꯃꯤꯠ ꯑꯃꯗꯀꯣ, ꯗꯤꯟ ꯑꯐꯕ ꯅꯨꯃꯤꯠ ꯑꯃꯗ ꯐꯖꯅ ꯌꯦꯡꯊꯣꯛꯑꯒ ꯆꯠꯂꯨꯒꯦ, ꯑꯗꯨꯃꯥꯏꯅ ꯈꯜꯂꯦ꯫ ꯑꯗꯨꯅꯤ, ꯑꯗꯣ ꯉꯁꯤꯗꯤ ꯑꯗꯨꯝ ꯍꯥꯏꯗꯤ ꯁꯤꯕꯣꯁꯊꯥꯟꯅꯤ ꯍꯥꯏꯗꯅ ꯃꯌꯥꯝ ꯃꯔꯛꯇꯨꯗ ꯒ꯭ꯌꯥꯟ ꯃꯦꯟ ꯑꯃ ꯇꯥꯄꯣꯟꯇꯦꯕ꯫ ꯅꯨꯡꯁꯥꯒ ꯁꯥꯕꯅꯦ꯫ ꯑꯗꯨꯅꯦ, ꯑꯩꯈꯣꯏꯗꯤ ꯑꯗꯨꯃꯥꯏꯅ ꯆꯥꯔꯒ ꯅꯨꯡꯁꯥ ꯁꯥꯃꯟꯈꯤꯗꯅ ꯑꯗꯨꯝ ꯆꯠꯂꯁꯤ, ꯆꯠꯂꯁꯤ ꯍꯥꯏꯅ ꯑꯗꯨꯝ ꯆꯠꯂ ꯂꯥꯛꯑꯦꯕꯀꯣ꯫ ꯑꯗꯨꯅꯤ ꯃꯌꯥꯝ, ꯑꯩꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯁꯕꯁꯀ꯭ꯔꯥꯏꯕ ꯇꯧꯕ ꯀꯥꯎꯕꯤꯔꯝꯒꯅꯨ꯫ ꯃꯊꯪꯒꯤ ꯅ꯭ꯌꯨ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ ꯃꯌꯥꯝ꯫